ꯈꯨꯔꯨꯝꯖꯔꯤ ꯃꯌꯥꯝ ꯉꯁꯤꯗꯤ ꯌꯥꯝꯅ ꯍꯥꯎꯕ ꯍꯤꯟꯖꯥꯡꯒꯤ ꯅꯠꯇꯕ ꯑꯗꯨ ꯌꯥꯝ ꯍꯦꯜꯗꯤ ꯑꯣꯏꯕ ꯔꯦꯁꯤꯄꯤ ꯑꯃ ꯑꯩ ꯁꯨꯝ ꯁꯦꯝꯖꯔꯛꯀꯦ ꯍꯥꯏꯗꯤ ꯁꯂꯥꯠ ꯌꯥꯝ ꯂꯥꯏꯕ ꯔꯦꯁꯤꯄꯤ ꯁꯂꯥꯠ ꯁꯦꯝꯕꯗꯣ ꯎꯠꯂꯛꯑꯒꯦ ꯃꯌꯥꯝ ꯑꯩ ꯁꯦꯝꯕꯗꯣ ꯎꯠꯆꯔꯛꯑꯒꯦ ꯑꯩ ꯅꯨꯡꯇꯤꯒꯤ ꯆꯥꯖꯕ ꯃꯑꯣꯡꯗꯨꯅꯤꯀꯣ ꯑꯩ ꯁꯨꯝ ꯏꯁꯝ ꯁꯝꯅ ꯎꯠꯀꯦ ꯇꯧꯕꯅꯤ ꯃꯌꯥꯝ ꯑꯗꯨꯒ ꯚꯤꯖꯤꯇꯦꯕꯜ ꯃꯌꯥꯝꯁꯦ ꯀꯩ ꯀꯩꯅꯣ ꯑꯩꯅ ꯍꯥꯞꯄꯤꯁꯦꯅ ꯑꯍꯥꯟꯕꯗ ꯊꯕꯤ ꯑꯩꯈꯣꯏꯒꯤ ꯁꯨꯝ ꯁꯂꯥꯠ ꯆꯥꯈꯤꯕ ꯃꯤꯗꯤꯕꯀꯣ ꯃꯌꯥꯝ ꯁꯨꯝ ꯁꯂꯥꯠ ꯑꯃ ꯁꯨꯝ ꯌꯥꯎꯕꯁꯤ ꯅꯨꯡꯉꯥꯏꯕꯅꯦ ꯍꯛꯆꯥꯡꯗꯁꯨ ꯐꯩꯗꯅ ꯁ꯭ꯀꯤꯟꯗꯁꯨ ꯐꯩ ꯑꯗꯒꯤ ꯑꯩꯈꯣꯏꯒꯤ ꯃꯥꯗꯤ ꯚꯤꯖꯤꯇꯦꯕꯜꯁꯤꯗꯤ ꯑꯦꯟꯇꯤ ꯑꯣꯛꯁꯤꯗꯦꯟ ꯉꯥꯛꯇꯅꯤꯀꯣ ꯑꯗꯒꯤꯁꯨ ꯃꯤꯠ ꯅꯥꯁꯨ ꯐꯕ ꯁ꯭ꯀꯤꯟꯗꯁꯨ ꯐꯕ ꯑꯗꯒꯤ ꯏꯪꯊꯝꯊꯥꯒ ꯑꯣꯏꯕꯅꯤꯅ ꯍꯧꯖꯤꯛꯀꯥꯟꯗꯤ ꯚꯤꯖꯤꯇꯦꯕꯜꯁ ꯐꯖꯅ ꯐꯪꯕꯅꯤꯅꯀꯣ ꯁꯤꯅ ꯒꯥꯖꯔꯅꯤ ꯃꯌꯥꯝ ꯑꯗꯨꯒ ꯏꯁꯥꯒꯤ ꯀꯤꯆꯟ ꯒꯥꯔꯗꯦꯟ ꯍꯧꯔꯒꯗꯤ ꯑꯃꯨꯛ ꯍꯦꯟꯅ ꯆꯥꯕꯗ ꯀꯤꯅꯤꯡꯉꯥꯏ ꯑꯣꯏꯗꯦꯗꯅꯀꯣ ꯑꯩꯈꯣꯏꯒꯤ ꯄꯦꯁꯇꯤꯁꯥꯏꯠ ꯍꯥꯞꯄ ꯈꯣꯠꯄ ꯂꯩꯇ꯭ꯔꯗꯤ ꯁꯤꯅ ꯕꯤꯠꯔꯨꯠꯁꯤꯗꯤ ꯌꯥꯝ ꯕꯦꯁꯅꯤ ꯃꯌꯥꯝ ꯑꯩꯈꯣꯏꯒꯤ ꯏ ꯋꯥꯠꯄ ꯑꯥꯏꯔꯟ ꯋꯥꯠꯄ ꯀꯥꯡꯕꯨꯁꯦ ꯕꯤꯠꯔꯨꯠ ꯌꯥꯝ ꯆꯥꯒꯗꯕꯅꯤ ꯕꯤꯠꯔꯨꯠꯁꯦ ꯌꯥꯝ ꯑꯩꯈꯣꯏꯒꯤ ꯊꯨꯝꯇꯛ ꯇꯧꯕꯅꯦ ꯍꯥꯎꯕꯅꯤ ꯃꯉꯣꯟꯗ ꯖꯨꯁ ꯑꯣꯏꯅ ꯊꯛꯑꯁꯨ ꯌꯥꯏ ꯁꯂꯥꯠ ꯑꯣꯏꯅ ꯆꯥꯔꯁꯨ ꯌꯥꯏ ꯑꯗꯨꯒꯅꯦ ꯃꯌꯥꯝ ꯀꯥꯡꯍꯧ ꯉꯧꯕꯁꯨ ꯍꯥꯎꯕꯅꯦ ꯕꯤꯠꯔꯨꯠꯁꯦ ꯑꯗꯨꯒ ꯏꯗꯤ ꯐꯖꯅ ꯍꯥꯞꯄꯅꯦ ꯃꯥꯗꯤꯀꯣ ꯑꯗꯨꯒ ꯁꯤꯅ ꯈꯥꯃꯦꯟ ꯑꯁꯤꯟꯕ ꯇꯣꯃꯦꯇꯣ ꯑꯩꯅ ꯈꯥꯃꯦꯟ ꯑꯁꯤꯟꯕ ꯇꯣꯃꯦꯇꯣꯁꯦ ꯈꯔ ꯌꯥꯝ ꯍꯥꯞꯀꯗꯕꯗꯣ ꯑꯉꯥꯡ ꯀꯌꯥ ꯄꯥꯝꯗꯦꯅ ꯑꯩꯅ ꯈꯤꯇꯪ ꯍꯥꯞꯄꯅꯦꯕ ꯈꯥꯃꯦꯟ ꯑꯁꯤꯟꯕꯁꯤꯁꯨ ꯑꯗꯒꯤ ꯁꯤꯅ ꯇꯤꯜꯍꯧ ꯑꯩꯒꯤꯗꯤ ꯍꯤꯡꯒꯣꯜꯗ ꯍꯧꯖꯕꯅꯦ ꯁꯤ ꯇꯤꯜꯍꯧꯁꯤ ꯑꯗꯨꯒ ꯐꯗꯤꯒꯣꯝ ꯈꯔ ꯍꯥꯞꯄꯅꯤ ꯑꯇꯣꯞꯄ ꯑꯔꯩꯕ ꯚꯤꯖꯤꯇꯦꯕꯜ ꯃꯌꯥꯝ ꯑꯃꯁꯨ ꯑꯗꯨꯝ ꯍꯥꯞꯄ ꯌꯥꯏꯀꯣ ꯁꯂꯥꯠ ꯆꯥꯕꯗ ꯕ꯭ꯔꯣꯀꯣꯂꯤꯁꯤꯁꯨ ꯑꯗꯨꯝ ꯍꯥꯞꯄ ꯌꯥꯕꯅꯤ ꯃꯌꯥꯝ ꯍꯛꯆꯥꯡ ꯐꯕꯀꯣ ꯑꯗꯣ ꯑꯩꯒꯤꯗꯤ ꯁꯤ ꯈꯛꯇꯪ ꯍꯥꯞꯄꯦ ꯑꯗꯨꯒ ꯁꯤꯅ ꯍꯋꯥꯏ ꯃꯇꯣꯟ ꯑꯩꯅ ꯁꯤꯡꯖꯨ ꯆꯥꯒꯦꯅ ꯑꯩꯒꯤ ꯀꯤꯆꯟ ꯒꯥꯔꯗꯦꯟꯗ ꯃꯔꯨꯗꯨꯅ ꯅꯝꯁꯤꯟꯕꯅꯦꯕꯀꯣ ꯑꯗꯨꯒ ꯃꯇꯣꯟ ꯆꯥꯕ ꯑꯩꯈꯣꯏꯒꯤ ꯍꯋꯥꯏ ꯊꯔꯥꯛ ꯄꯥꯟꯅꯕꯗꯨꯗꯤ ꯅꯠꯇꯦꯕ ꯁꯤꯗꯤ ꯖꯁ ꯆꯥꯅꯕ ꯍꯋꯥꯏꯗꯨꯗꯒꯤ ꯑꯩꯅ ꯅꯝꯁꯤꯜꯂꯒ ꯃꯇꯣꯟ ꯆꯣꯡꯍꯟꯕꯅꯦ ꯑꯗꯨꯒ ꯑꯍꯥꯟꯕꯗ ꯑꯩꯅ ꯊꯥꯛꯇꯣꯏꯁꯤꯡꯗꯣ ꯀꯩꯅꯣ ꯑꯗꯣ ꯑꯩ ꯍꯥꯏꯖꯔꯛꯀꯦ ꯃꯌꯥꯝ ꯃꯣꯔꯣꯛꯇꯤ ꯊꯥꯛꯇꯦ ꯑꯉꯥꯡ ꯆꯥꯕꯒꯤꯀꯣ ꯑꯗꯨꯒ ꯆꯥꯛꯈꯥꯎꯁꯨ ꯅꯨꯡꯉꯥꯏꯇꯦꯗꯅ ꯑꯩꯈꯣꯏ ꯁꯂꯥꯠꯇ ꯃꯣꯔꯣꯛ ꯊꯥꯛꯄꯁꯦ ꯑꯩꯗꯤ ꯄꯥꯝꯗꯦꯕꯀꯣ ꯁꯤꯅ ꯚꯤꯅꯤꯒꯔ ꯊꯨꯝ ꯊꯥꯛꯈ꯭ꯔꯦꯀꯣ ꯃꯌꯥꯝ ꯁꯤꯅ ꯚꯤꯅꯤꯒꯔ ꯍ꯭ꯋꯥꯏꯠ ꯚꯤꯅꯤꯒꯔꯗꯨꯅꯤ ꯃꯌꯥꯝ ꯚꯤꯅꯤꯒꯔ ꯆꯥꯕꯁꯦ ꯅꯣꯡꯃꯗ ꯆꯃꯁ ꯑꯃ ꯆꯃꯁ ꯑꯅꯤ ꯆꯥꯕꯁꯦ ꯌꯥꯝ ꯐꯕꯅꯤ ꯑꯩꯈꯣꯏꯒꯤ ꯗꯥꯏꯖꯦꯁꯟꯗꯁꯨ ꯍꯥꯏꯗꯤ ꯆꯥꯕ ꯇꯨꯝꯍꯟꯕꯗ ꯃꯇꯦꯡ ꯄꯥꯡꯕꯅꯤ ꯑꯗꯒꯤ ꯁꯨꯝ ꯃꯣꯏ ꯒꯨꯒꯜꯗꯒ ꯏꯕꯗꯗꯤ ꯑꯩꯈꯣꯏ ꯀꯦꯟꯁꯔ ꯁꯦꯜꯁꯦ ꯐꯣꯝ ꯇꯧꯍꯟꯗꯦꯁꯨ ꯍꯥꯏ ꯃꯥꯁꯦ ꯌꯥꯝ ꯐꯩ ꯍꯥꯏꯀꯣ ꯃꯌꯥꯝ ꯑꯗꯣ ꯍꯧꯖꯤꯛꯀꯤꯁꯤꯅ ꯑꯩꯅ ꯑꯣꯂꯤꯞ ꯑꯣꯏꯜ ꯑꯣꯏꯅ ꯁꯤꯖꯤꯟꯅꯔꯦ ꯃꯌꯥꯝ ꯑꯣꯂꯤꯞ ꯑꯣꯏꯜ ꯅꯠꯇꯕꯤꯗ ꯔꯤꯐꯥꯏꯟ ꯁꯤꯖꯤꯟꯅꯕ ꯌꯥꯏ ꯑꯗꯣ ꯈꯤꯇꯪ ꯅꯥꯇꯣꯟ ꯀꯥꯔꯞ ꯇꯧꯅ ꯆꯥꯅꯤꯡꯉꯒꯅꯅꯦ ꯃꯌꯥꯝ ꯑꯆꯥꯊꯥꯎ ꯁꯤꯖꯤꯟꯅꯕꯀꯣ ꯑꯩꯈꯣꯏ ꯃꯁꯇꯔꯠ ꯑꯣꯏꯜꯗꯣ ꯑꯗꯨ ꯌꯥꯝ ꯍꯥꯎꯕꯅꯤ ꯑꯗꯨꯒ ꯐꯖꯅ ꯃꯤꯛꯁ ꯇꯧꯕꯤꯔꯅꯤ ꯑꯗꯨꯒ ꯆꯥꯗ꯭ꯔꯤꯉꯩ ꯃꯃꯥꯡꯗ ꯄꯨꯡꯈꯥꯏꯃꯨꯛꯀꯤ ꯃꯃꯥꯡꯗ ꯐꯖꯅ ꯁꯦꯝꯕꯤꯔꯦꯗꯅꯀꯣ ꯑꯗꯣ ꯈꯨꯝꯖꯤꯜꯂꯒ ꯊꯝꯕꯗ ꯐꯖꯅ ꯃꯍꯤ ꯃꯌꯥꯝꯁꯦ ꯑꯃꯒ ꯃꯤꯛꯁ ꯇꯧꯔꯀꯥꯟꯗ ꯌꯥꯝ ꯍꯥꯎꯕꯅꯤ ꯃꯌꯥꯝ ꯑꯉꯥꯡꯁꯤꯡꯗꯁꯨ ꯁꯨꯝ ꯆꯥꯕ ꯈꯔ ꯇꯝꯕꯤꯕꯒꯤ ꯑꯩꯅ ꯁꯨꯝ ꯁꯦꯝꯕꯗꯒꯤ ꯃꯣꯏꯁꯨ ꯈꯔ ꯆꯥꯔꯦꯕ ꯍꯧꯖꯤꯛ ꯉꯁꯤ ꯑꯩꯒꯤ ꯍꯤꯟꯖꯥꯡ ꯃꯌꯥꯝ ꯍꯋꯥꯏ ꯑꯃ ꯊꯣꯡꯉꯦ ꯁꯤꯅ ꯕꯤꯟ ꯃꯌꯥꯝ ꯃꯌꯥꯟ ꯇꯨꯌꯥꯟ ꯏꯔꯣꯟꯕ ꯃꯦꯠꯄ ꯍꯥꯏꯇꯥꯔꯦ ꯑꯗꯨꯒ ꯁꯤꯒꯤ ꯁꯂꯥꯠꯁꯤꯃ ꯑꯗꯨꯒ ꯁꯤꯁꯤꯅ ꯀꯣꯠꯄ ꯈꯣꯠꯄꯒꯤ ꯎ ꯃꯣꯔꯣꯛꯁꯤꯒ ꯈꯨꯔꯨꯝꯖꯔꯤ ꯃꯌꯥꯝ ꯑꯃꯨꯛꯀ ꯍꯟꯅ